ꯁꯔꯤꯛ ꯁꯔꯥ ꯍꯩꯕꯒꯤꯔꯥ? ꯑꯣꯂꯦꯝꯄꯤꯛꯇ ꯇꯥꯏꯀꯨꯟꯗꯣ ꯄ꯭ꯂꯦꯌꯔ ꯏꯟꯗꯤꯌꯥꯒꯤ ꯃꯥꯏꯀꯩꯗ ꯊꯥꯕꯗ 80% ꯑꯃꯗꯤ ꯃꯅꯤꯄꯨꯔꯗꯒꯤ ꯉꯥꯛꯇ ꯑꯣꯏꯔꯤꯕꯁꯦ꯫ ꯃꯗꯨ ꯈꯛꯇꯪ ꯅꯠꯇꯦ, ꯂꯧꯕꯨꯛꯇ, ꯂꯝꯍꯥꯡꯗ, ꯀꯝꯃ꯭ꯌꯨꯅꯤꯇꯤ ꯍꯣꯜꯗ ꯇꯥꯏꯀꯨꯟꯗꯣ ꯄ꯭ꯂꯦꯌꯔ ꯀꯌꯥ ꯑꯃ ꯁꯅꯥ ꯂꯩꯕꯥꯛ ꯃꯅꯤꯄꯨꯔꯅ ꯄꯨꯊꯣꯛꯄ ꯉꯝꯈ꯭ꯔꯕꯅꯤ꯫ ꯍꯟꯗꯛꯀꯤꯁꯤꯗꯤ 900, ꯑꯔꯥꯎꯟ 900ꯅꯦ, 896ꯅꯦ ꯄꯥꯔꯇꯤꯁꯤꯄꯦꯟ ꯄꯨꯟꯅ ꯄꯨꯜꯂꯒ ꯇꯧꯔꯤꯁꯦ꯫ ꯆꯍꯤ 7ꯀꯤ ꯃꯈꯥꯒꯤꯁꯨ ꯑꯅꯧꯕ ꯑꯣꯏꯅ ꯑꯩꯈꯣꯏꯅ ꯍꯥꯞꯆꯤꯟꯖꯔꯒ ꯇꯧꯋꯦ꯫ ꯑꯩꯈꯣꯏꯁꯨ ꯁꯤꯐꯧꯗ ꯁꯤꯁꯨ ꯌꯥꯝꯅ ꯂꯥꯛꯑꯣꯏꯅ ꯑꯩꯈꯣꯏꯅ ꯑꯦꯛꯁꯄꯦꯛ ꯇꯧꯕꯗꯒꯤ ꯑꯣꯚꯔꯗ ꯂꯥꯛꯑꯦ ꯍꯥꯏꯇꯥꯔꯦ꯫ ꯑꯩꯈꯣꯏꯅ ꯑꯔꯥꯎꯟ, ꯍꯥꯏꯗꯤ 60, 50ꯃꯨꯛ ꯂꯥꯛꯀꯗ꯭ꯔꯥ ꯑꯉꯥꯡ ꯃꯆꯥꯁꯦꯅ ꯈꯜꯂꯀꯥꯟꯗ ꯑꯩꯈꯣꯏ 90ꯒꯤ ꯃꯊꯛꯇ ꯂꯥꯛꯑꯦ꯫ ꯑꯗꯣ ꯍꯧꯖꯤꯛ ꯍꯧꯖꯤꯛ ꯇꯧꯔꯤꯕ ꯔꯤꯒꯨꯂꯔꯅ ꯑꯃ ꯂꯩ, ꯁꯤꯁꯤꯅ ꯑꯩꯈꯣꯏ ꯑꯟꯗꯔ 12, ꯑꯗꯩ ꯑꯟꯗꯔ 14, ꯑꯟꯗꯔ 17, ꯑꯟꯗꯔ, ꯑꯣꯚꯔ 17, ꯄꯨꯟꯅ ꯀꯦꯇꯥꯒꯣꯔꯤ ꯃꯔꯤꯁꯤꯒꯤ ꯀꯝꯄꯤꯇꯤꯁꯟꯁꯤꯗ꯫ ꯑꯩꯒꯤ ꯃꯤꯡ ꯁꯟꯖꯤꯔꯥꯖ ꯀꯨꯃꯥꯔ꯫ ꯃꯊꯪꯒꯤ ꯚꯤꯗꯤꯑꯣꯗ ꯑꯃꯨꯛ ꯁꯣꯏ ꯊꯦꯡꯅꯔꯁꯤ꯫